Rasper Beats. ꯅꯨꯡꯁꯤꯅ ꯈꯟꯖꯕꯁꯤ ꯑꯃꯥꯡꯕ ꯇꯥꯔꯦ ꯂꯪꯁꯤꯟꯕꯤꯔꯝꯂꯦꯕꯨ ꯃꯩ ꯃꯔꯛꯇ ꯍꯣꯠꯅꯕ ꯇꯥꯡꯕꯣꯏ ꯍꯧꯒꯠꯄ ꯉꯝꯗꯕ ꯑꯋꯥꯕ ꯈꯥꯡꯅꯕ ꯄꯥꯝꯕꯩꯁꯨ ꯄꯤꯗ ꯅꯤꯡꯁꯤꯡꯕ ꯃꯥꯅ ꯅꯩꯍꯠꯂꯤ ꯑꯩꯕꯨ ꯊꯃꯣꯏꯗ ꯂꯩꯔꯤꯕ ꯁꯛꯇꯝꯅ ꯅꯪꯒꯤ ꯂꯩꯍꯧꯔꯤ ꯑꯩ ꯃꯃꯤ ꯑꯃꯒꯨꯝ ꯈꯣꯡꯐꯝ ꯍꯣꯡꯗꯅ ꯅꯪꯒꯤ ꯊꯣꯡꯖꯤꯜꯗ ꯅꯤꯡꯁꯤꯡꯂꯒ ꯂꯩꯇꯕꯒꯤ ꯊꯃꯣꯏ ꯃꯥꯅ ꯄꯦꯟꯖꯔꯝꯕ ꯀꯥꯎꯊꯣꯛꯅꯕ ꯍꯣꯠꯅꯕꯗ ꯅꯪꯕꯨ ꯖꯒꯣꯏꯗꯨꯅ ꯍꯤꯡꯅꯤꯡꯉꯁꯤ ꯆꯥꯛꯐꯨꯛꯇ ꯅꯧꯅꯩ ꯃꯥꯅ ꯌꯦꯛꯂꯛꯄ ꯈꯨꯗꯤꯡꯃꯛꯀꯤ ꯍꯛꯆꯥꯡꯗ ꯀꯧꯔꯛꯄ ꯌꯨꯝꯅ ꯅꯪꯅ ꯐꯝꯅ ꯊꯨꯅ ꯋꯥꯔꯤ ꯏꯅꯥꯛꯇ ꯆꯥꯡꯗꯍꯟꯕꯤꯌꯨ ꯑꯩꯒꯤ ꯃꯤꯠꯁꯦ ꯎꯗꯅꯕ ꯅꯪꯒꯤ ꯅꯨꯡꯉꯥꯏꯕ ꯃꯤꯔꯥꯏꯅꯕ ꯀꯔꯤꯒꯨꯝꯕꯗ ꯅꯨꯡꯁꯤꯗ ꯂꯥꯛꯇꯕ ꯃꯥꯅ ꯅꯪꯅ ꯌꯦꯛꯂꯛꯈꯤ ꯅꯪꯒꯤꯗꯃꯛꯇ ꯍꯟꯅ ꯌꯦꯡꯕꯤꯔꯛꯈꯨ ꯑꯩꯕꯨ ꯑꯁꯦꯡꯕ ꯅꯨꯡꯁꯤꯕ ꯉꯥꯛꯇꯨꯅ ꯍꯤꯡꯂꯛꯈꯤ ꯑꯩꯒꯤ ꯆꯤꯛꯂꯕ ꯑꯍꯤꯡ ꯈꯨꯗꯤꯡ ꯊꯥꯖ ꯃꯥꯕꯨ ꯌꯦꯡꯂꯝꯕꯗꯨ ꯀꯔꯝꯅ ꯀꯥꯎꯒꯅꯤ ꯊꯃꯣꯏꯁꯤꯅ ꯋꯥꯔꯤꯇ ꯑꯣꯏꯅ ꯂꯩꯍꯧꯔꯒꯅꯤ ꯅꯪ ꯑꯩ ꯅꯨꯡꯁꯤꯕꯁꯦ ꯄꯟꯊꯨꯡꯗꯤ ꯌꯧꯗ ꯅꯣꯛꯃꯤꯠ ꯆꯠꯈꯤ ꯂꯝꯂꯥꯟꯕ ꯃꯥꯜꯂ ꯎꯕ ꯉꯝꯗꯅ ꯄꯤꯔꯥꯡꯁꯦ ꯑꯍꯤꯡꯗ ꯊꯣꯛꯂꯤꯕ ꯊꯥꯖ ꯃꯥꯁꯨ ꯂꯛꯅꯕꯤ ꯑꯩꯒꯤ ꯇꯧꯅ ꯍꯪꯂꯛꯂꯤ ꯍꯧꯔꯤꯕ ꯎꯄꯥꯜ ꯋꯥꯄꯥꯜꯅ ꯂꯣꯏꯁꯤꯟꯈꯤꯗ꯭ꯔꯕ ꯅꯪ ꯑꯩꯒꯤ ꯋꯥꯔꯤ ꯑꯁꯤꯗ ꯊꯥꯕꯗ ꯊꯤꯔꯨꯔꯤꯕ ꯑꯄꯨꯟꯕ ꯇꯥꯍꯧꯔꯤ ꯑꯩꯒꯤ ꯄꯨꯟꯁꯤ ꯅꯥꯏꯇꯣꯝ ꯍꯤꯡꯕꯁꯨ ꯇꯝꯍꯧꯗ꯭ꯔꯦ ꯑꯩꯅ ꯑꯣꯏꯒꯅꯤ ꯈꯜꯂꯨꯕꯅ ꯂꯝꯖꯤꯡꯕ ꯌꯥꯗꯣ ꯑꯔꯥꯟꯕ ꯅꯠꯇꯦ ꯅꯪꯒꯤ ꯊꯃꯣꯏꯒꯤ ꯌꯥꯏꯐꯕ ꯌꯦꯛꯈꯤꯕꯅꯤ ꯅꯪꯒꯤ ꯄꯨꯟꯁꯤꯒꯤ ꯑꯗꯨꯕꯨ ꯈꯪꯂꯛꯂꯅꯤ ꯅꯣꯡꯃꯗꯤ ꯅꯪꯁꯨ ꯀꯥꯏꯅꯕ ꯅꯨꯡꯁꯤꯕ ꯃꯤꯒꯤ ꯂꯪꯗꯥꯏꯗ ꯂꯦꯞꯍꯧꯔꯤꯕ ꯑꯩꯒꯤ ꯆꯩꯅꯥ Rasper Beats. ꯃꯩꯆꯥꯛꯅ ꯌꯨꯡꯂꯕ ꯄꯨꯟꯁꯤ ꯑꯁꯤꯗ ꯊꯤꯌꯨꯕ ꯑꯩꯒꯤ ꯄꯣꯊꯥꯐꯝ ꯂꯝꯅꯤ ꯑꯣꯏꯔꯤ ꯑꯆꯤꯛꯄꯁꯨ ꯌꯦꯠꯅꯕ ꯑꯩꯒ ꯏꯉꯥꯅꯨ ꯂꯤꯛ ꯃꯥꯕꯨ ꯃꯅꯤꯅꯤ ꯈꯜꯂ ꯐꯤꯒꯥꯎ ꯁꯥꯅ ꯑꯩꯅ ꯌꯥꯖꯔꯨꯕ ꯂꯩꯇꯔꯦ ꯁꯤꯟꯖꯕꯅꯤ ꯋꯥꯖꯅꯕ ꯋꯥꯔꯨꯔꯤ ꯋꯥꯔꯨꯔꯤ ꯃꯐꯝꯗ ꯑꯩꯅ ꯈꯟꯖꯔꯤ